Loisillagla langni, iningai later chemaini, nung shina laymina pa pangkidra. Lay ama pawba chatu na pukini, ama oirabasu thadok laroi khudang ado. Kablakhiba tenjaina maripu matatlan khrabada leichil makhada tuthaki. Adubu yengna mari singada jara samjinarei. Mari dagi nipan onkhri. Irik yengla isauna. Tonaw tendong ado chingdo na kap na buhot na ringay, irik chansilai, adubo makhong ado, asang mamanit ama na kangpa phakiduna laymaya do obsenkri. Tanu na nokpetaw na, ay suhayrabani. Adubo irik, puk amok hawgalai, marising ado kansilai. Adubo nakan animak tay kapsilak pa nung may na, irik masapo mapalabada, masado hayri lepli. Lays na chang silaglaga, round cake ang mathaki. Hayri lep lamba irik makhada uplaga tuki. Luching mahatu na chang silagto na leichil mahag pupulamba lauthurai. Leichil nik na. Dada. Sana, nang kem dogdabra. Angang si kem dogdabra. Leichil machinda kharasok lami adu bada makut ado na nalaga. Sisoy si kaino. Nang sokla layraga ay naiyeng ngamgadra. Sana, hugalo. Kung si. Kung kadorage, leng banari sana. Tanu sa chang silaglaga, luching ba, leichil, matam laiti, angang do protection pinabatok si. Hay na leichil mahaki mabugtatap na pairai, mamitsutap na ushindana, mantrason ba huraglabani. Mabugtatap-li mari amana yadlaglaga, ngayhag yeng lingay, tanu bulakta na langkre. Tunaw na dokap na buhon na ragpada, magkutagi, tinjay kantat kraga. Masu kantat ki. Leishna nung maya do kapsan bani, adubo puk mangkraga, maning da patok lagle hayraga, mari aduna managanda kang tin kre. Loya sutang saturaglaga pa shilai. Mana yalagpa, mana hayragpa kuding, satsa thayraga, loya githang pari ba makut ado, tapay, aduga lektiklaga, makhada namsili. Irik sauna. Noy ni hita pang tututobo yaba mira ise. Leishna wana hugalaga, lang ado lang silai. Lang do na magi mathagda tarakpaga, masama thana takhang paparai. Lang silagpa do na irikso, nara do na law do na sit na buhot na, adobo karen thazilai. Loya na thangsang ado haytharak do na irikta yankri. Irikso laymay ado do tuthagraga, kan na law re hayraga, lang ado thadatkri. Loya gi makhawri do, ta payraga makhada namsilai. Tanu manakta kya chokbu nunga makhang pay halaglaga, nupi aduda thadarakpani. Adubu irik, sat thayraga yam thuna chinsilagto na, padat hayna kantatkri. Tanu masu sokto na makhada tuki. Leishna tabli chang silaglaga, irik po, mana payri bathanga do na hayrai. Adubu, soklaba na masado hayri, irik kulay thuna laythoraklaga, leishna bu mabuktagi, maning paw na thinki. Leishna mayadagi tap na iking haduraklaga, laymay aduda tuthakri. Loyana. Leishna! Hay na makhong na yeplam bathang majasing ado, satchat lang silakli, adubu kanbadi, mapal na itraba mahakni, loya bu suthangatu na. Nang suchatlo ni ko. Hay na mari sing aduna, maningdagi thin na buhot na ragpani. Tanu na mukut manin ka na chinsilaglaga, maningdagi irik bulakta na chingthui. Aduga, namsin do na thamli, mamay aduda. Irikso lamlaglaga, tanugi mamay ada, kan napay silaglaga, maanamuk mathagthang do na, tanubo amuk nami. Aduga, loya na langakibagi, taramba thang pay katlaga, tanu mahaki kubag paw na kangling kre. Tanu sa China aduda lawi. Ato pa ama mo pay katlaga, na kan amado suyungi. Adum tawba loy rabada hugalagto na, kan na tanutam na tilagpani. Ado butchan silaglaga, loya na kangkaw ki. Masu khara di paithoglaga tubani. Amuk phukhagalagto na, tonawgi tin ada tap paikhatlaga, loya da kapkre. Loya sulingjum ado da yung krabada, satnaba lakna ringay, amuk tang paisilagpada, kang tin ki mamay ado da. Loya long na masu takre. Tanuna. Loya! Masu nanthok pangamda, China ado na makut leng mangamdre. Leishna laikhidre, puza su thawai thakre, loya su wakhal mangkre. Tonaw su hogat ngamda leiri.
ꯂꯨꯆꯤꯡꯕ ꯇꯞꯅ ꯍꯧꯒꯠꯂꯛꯏ꯫ ꯃꯥꯅ ꯅꯨꯄꯤ ꯑꯣꯏꯕ ꯑꯗꯨꯗ ꯌꯦꯡꯂꯝꯕꯅꯤ꯫ ꯇꯞꯅ ꯇꯞꯅ ꯆꯪꯁꯤꯜꯂꯛꯇꯨꯅ, "ꯏꯔꯤꯛ, ꯅꯪ ꯑꯩꯒꯤ ꯏꯅꯥꯎꯅꯤ, ꯅꯨꯄꯤ ꯑꯃꯅꯤ ꯈꯟꯅ ꯌꯦꯡꯕꯅꯤ꯫ ꯑꯗꯨꯕꯨ..." ꯏꯔꯤꯛ ꯅꯣꯛꯇꯨꯅ, "ꯏꯊꯩ, ꯎꯄꯥꯏ ꯂꯩꯇꯦ. ꯄꯥꯋꯔꯒꯤꯗꯃꯛꯇꯗꯤ ꯏꯆꯦ ꯑꯣꯏꯁꯨ ꯍꯥꯠꯂꯅꯤ. ꯅꯪꯅꯁꯨ ꯈꯟꯕ ꯉꯝꯂꯣꯏ." "ꯏꯔꯤꯛ, ꯁꯤꯃꯗꯤ ꯍꯥꯏꯒꯦ ꯇꯥꯎ. ꯑꯩꯒꯤ ꯊꯋꯥꯏ ꯑꯁꯤꯅ ꯊꯥꯔꯕꯁꯨ ꯅꯆꯦꯕꯨꯗꯤ ꯑꯩꯅ ꯁꯣꯛꯍꯜꯂꯣꯏ ꯍꯥꯏꯕ ꯅꯪ ꯈꯪꯉꯨ." ꯍꯥꯏꯅ ꯃꯃꯤꯠ ꯑꯗ ꯃꯆꯨ ꯑꯣꯜꯂꯛꯏ꯫ ꯁꯤꯡꯂꯤ ꯄꯣꯡꯅ ꯆꯦꯜꯂꯛꯇꯨꯅ ꯒꯝ ꯒꯝ ꯆꯦꯟꯁꯤꯜꯂꯛꯏ꯫ ꯏꯔꯤꯛꯁꯨ ꯃꯔꯤ ꯃꯔꯥꯡꯁꯤꯡ ꯑꯗꯣ ꯂꯨꯆꯤꯡꯕ ꯇꯝꯅ ꯁꯠ ꯁꯠ ꯍꯨꯝꯖꯤꯜꯂꯛꯏ꯫ ꯑꯗꯨꯕꯨ ꯇꯥꯞ ꯇꯥꯞ ꯄꯥꯏꯗꯨꯅ ꯏꯔꯤꯛꯄꯨ ꯆꯤꯡꯂꯒ ꯂꯥꯛꯇꯨꯅ ꯎꯖꯥꯎ ꯑꯗꯨꯗ ꯊꯣꯝꯖꯤꯟꯕꯅꯤ꯫ ꯏꯔꯤꯛꯁꯨ ꯏ ꯈꯔ ꯑꯣꯔꯛꯏ꯫ ꯂꯨꯆꯤꯡꯕ ꯁꯠ ꯆꯪꯁꯤꯟꯗꯨꯅ ꯃꯈꯧꯔꯤ ꯃꯦꯠꯂꯒ ꯎꯖꯥꯎ ꯑꯗꯨꯗ ꯅꯝꯗꯨꯅ ꯊꯥꯡꯒꯠꯂꯛꯏ꯫ ꯃꯈꯨꯠ ꯑꯗꯣ ꯆꯦꯠꯅ ꯄꯥꯏꯁꯤꯟ ꯊꯤꯜꯂꯛꯄꯅꯤ꯫ ꯑꯗꯨꯕꯨ ꯆꯞ ꯂꯦꯞꯇꯨꯅ ꯂꯩꯈꯤꯕꯗ ꯏꯔꯤꯛ ꯅꯣꯛꯐꯦꯠ ꯇꯧꯗꯨꯅ, "ꯊꯤꯟꯕ ꯉꯝꯗ꯭ꯔꯕꯣ? ꯑꯩꯅ ꯅꯨꯄꯤ ꯑꯣꯏꯔꯝꯕꯁꯤꯗ ꯅꯪ ꯊꯤꯟꯕ ꯉꯝꯗ꯭ꯔꯕꯣ?" ꯂꯨꯆꯤꯡꯕ ꯑꯃꯨꯛꯇꯪ ꯃꯃꯤꯠ ꯆꯦꯟ ꯑꯣꯏꯁꯤꯟꯗꯨꯅ ꯂꯥꯎꯔꯒ ꯊꯤꯜꯂꯛꯄꯅꯤ꯫ ꯑꯗꯨꯕꯨ ꯁꯣꯟꯊꯥꯡꯅꯕ ꯈꯣꯟꯖꯦꯜ ꯑꯃꯗ, "ꯗꯗꯥ." ꯋꯥꯍꯩ ꯑꯗꯨꯗ ꯃꯃꯤꯠ ꯄꯥꯡꯂꯛꯏ꯫ ꯃꯥꯅ ꯃꯦꯠꯂꯝꯂꯤꯕ ꯃꯤꯁꯛ ꯑꯗꯣ ꯂꯩꯆꯤꯜꯒꯤ ꯁꯛꯂꯣꯟꯗ ꯂꯩꯔꯝꯂꯕꯗ ꯃꯁꯥ ꯄꯨꯝꯕ ꯁꯣꯟꯊꯔꯛꯂꯤ꯫ ꯂꯩꯆꯤꯜ ꯂꯥꯎꯔꯛꯏ, "ꯗꯗꯥ, ꯑꯩ ꯅꯠꯇꯦ. ꯅꯪ ꯄꯪꯊꯥꯒꯅꯣ. ꯃꯥꯕꯨ ꯊꯤꯜꯂꯨ. ꯃꯥꯕꯨ ꯍꯥꯠꯂꯣ." ꯂꯨꯆꯤꯡꯕ ꯁꯣꯔ ꯑꯃ ꯆꯥꯎꯅ ꯍꯣꯜꯂꯒ ꯌꯦꯡꯂꯛꯄꯅꯤ꯫ ꯑꯗꯨꯕꯨ ꯏꯔꯤꯛꯅ ꯑꯣꯏꯅ ꯈꯪꯊꯤꯟ ꯊꯤꯜꯂꯛꯏ꯫ ꯄꯤꯛꯆꯔꯕꯁꯨ ꯈꯨꯠ ꯑꯗꯣ ꯊꯧꯗꯨ ꯅꯨꯡꯀ ꯆꯥꯗꯤ꯫ ꯂꯨꯆꯤꯡꯕꯒꯤ ꯅꯥꯇꯣꯟꯗꯒꯤ ꯏꯈꯦꯡ ꯃꯔꯤꯛ ꯃꯔꯤꯛ ꯇꯥꯔꯛꯏ꯫ ꯏꯔꯤꯛ ꯅꯣꯛꯐꯦꯠ ꯇꯧꯅ, "ꯅꯪꯗ꯭ꯔꯕꯣ?" ꯂꯩꯆꯤꯜ ꯁꯥꯎꯅ, "ꯃꯤꯕꯨ ꯏꯃꯣꯁꯟꯗ ꯁꯥꯟꯅꯒꯅꯣ, ꯅꯇꯤꯛ ꯂꯩꯔꯕꯗꯤ." "ꯍꯣꯏ ꯆꯦ." ꯍꯥꯏꯅ ꯂꯨꯆꯤꯡꯕꯕꯨ ꯃꯥꯒꯤ ꯃꯔꯤꯁꯤꯡ ꯑꯗꯨꯅ ꯃꯊꯣꯡ ꯃꯔꯝ ꯈꯪꯗ ꯄꯪꯀꯟꯗ ꯀꯟꯁꯤꯟꯈꯤ꯫ ꯂꯤꯠꯂꯝꯕ ꯂꯦꯗꯔ ꯖꯦꯀꯦꯠ ꯃꯇꯠ ꯇꯠꯇꯨꯅ ꯐꯨꯔꯤꯠ ꯑꯗꯨ ꯁꯦꯒꯥꯏꯔꯛꯂꯤ꯫ ꯃꯁꯥꯒꯤ ꯎꯟꯁꯥꯗ ꯁꯣꯛꯇꯨꯅ ꯏꯁꯨ ꯇꯞꯅ ꯇꯥꯔꯛꯏ꯫ ꯑꯔꯣꯏꯕ ꯑꯣꯏꯅ ꯏꯔꯤꯛꯅ ꯂꯨꯆꯤꯡꯕꯕꯨ ꯃꯥꯒꯤ ꯊꯥꯡ ꯑꯃ ꯄꯨꯊꯣꯔꯛꯂꯒ ꯊꯕꯥꯛ ꯑꯗꯨꯗ ꯂꯦꯡꯈ꯭ꯔꯤ꯫ ꯂꯩꯆꯤꯜ ꯌꯦꯡꯗꯨꯅ ꯂꯩꯕ ꯉꯝꯗ, "ꯏꯔꯤꯛ! ꯗꯗꯥ!" ꯂꯩꯆꯤꯜ ꯁꯥꯎꯅ ꯃꯕꯨꯛ ꯑꯗꯣ ꯄꯥꯏꯔꯒ ꯍꯧꯒꯠꯂꯛꯏ꯫ "ꯅꯪꯕꯨ ꯏꯅꯥꯎꯅꯤ ꯍꯥꯏꯅ ꯑꯩꯅ ꯌꯦꯡꯂꯔꯣꯏ." ꯍꯥꯏꯅ ꯊꯥꯡ ꯑꯗꯣ ꯁꯠꯂꯛꯇꯨꯅ ꯏꯔꯤꯛ ꯇꯝꯅ ꯆꯦꯟꯁꯤꯜꯂꯛꯏ꯫ ꯑꯗꯨꯕꯨ ꯃꯥꯗꯤ ꯃꯤꯆꯝ ꯑꯣꯟꯈ꯭ꯔꯦ꯫ ꯏꯔꯤꯛꯅ ꯌꯥꯝꯅ ꯂꯥꯏꯅ ꯃꯈꯨꯠ ꯐꯥꯗꯨꯅ ꯂꯩꯊꯦꯛꯂꯒ ꯊꯥꯡ ꯑꯗꯨ ꯊꯥꯗꯈꯤ꯫ ꯇꯅꯨꯁꯨ ꯃꯇꯧ ꯑꯗꯨ ꯎꯕꯗ ꯀꯞꯂꯕꯅꯤ ꯃꯥ꯫ ꯑꯇꯩꯗꯤ ꯋꯥꯟꯊꯈ꯭ꯔꯕꯅ ꯀꯔꯤꯝ ꯈꯪꯗ꯭ꯔꯦ꯫ ꯂꯨꯆꯤꯡꯕ ꯋꯥꯅ, "ꯁꯅꯥ, ꯁꯅꯥ, ꯅꯪ ꯆꯦꯜꯂꯣ." ꯑꯗꯨꯕꯨ ꯏꯔꯤꯛꯅ ꯂꯩꯆꯤꯜꯕꯨ ꯑꯃꯨꯛ ꯍꯟꯅ ꯄꯥꯏꯈꯠꯍꯟꯗꯨꯅ ꯃꯆꯥꯗꯨꯒꯤ ꯊꯋꯥꯏ ꯆꯤꯡꯅꯕ ꯍꯧꯔꯛꯂꯤ꯫ ꯋꯥꯔꯕꯁꯨ ꯋꯥꯅ ꯍꯧꯒꯠꯂꯛꯇꯨꯅ ꯂꯨꯆꯤꯡꯕ ꯁꯥꯐꯨ ꯀꯟꯅ ꯃꯩꯔꯤ ꯆꯦꯟꯅ ꯊꯤꯜꯂꯛꯏ꯫ ꯑꯗꯨꯕꯨ ꯏꯔꯤꯛꯅ ꯑꯣꯏꯅ ꯑꯃꯨꯛ ꯍꯟꯀꯠꯂꯛꯄꯗ ꯃꯥ ꯃꯈꯥꯗ ꯇꯞꯅ ꯇꯨꯊꯔꯛꯏ꯫ ꯂꯩꯆꯤꯜ ꯃꯥꯁꯨ ꯄꯤꯔꯥꯡ ꯑꯗꯣ ꯇꯞ ꯇꯞ ꯇꯥꯔꯛꯂꯤ꯫ ꯂꯨꯆꯤꯡꯕꯁꯨ ꯋꯥꯅ ꯃꯄꯤ ꯇꯥꯗꯨꯅ, "ꯁꯅꯥ, ꯗꯗꯥꯒꯤ ꯁꯅꯥ." ꯏꯔꯤꯛꯇꯤ ꯈꯥꯛꯅ ꯅꯣꯛꯇꯨꯅ ꯂꯩꯈ꯭ꯔꯦ꯫ ꯂꯨꯆꯤꯡꯕ ꯋꯥꯅ ꯍꯧꯒꯠꯂꯛꯂꯒ ꯄꯥꯏꯈꯠꯂꯤꯕ ꯂꯩꯆꯤꯜꯕꯨ ꯃꯈꯨꯠ ꯑꯗꯨꯅ ꯂꯥꯝꯂꯒ ꯃꯍꯥꯛꯀꯤ ꯃꯈꯨꯠ ꯑꯗꯨꯅ ꯆꯦꯠꯅ ꯄꯥꯏꯁꯤꯜꯂꯛꯏ꯫ ꯂꯩꯆꯤꯜ ꯃꯥꯁꯨ ꯋꯥꯅ, "ꯗꯗꯥ, ꯅꯪ ꯆꯠꯈ꯭ꯔꯣ." ꯅꯥꯀꯟꯗꯒꯤ ꯊꯥꯡꯁꯥꯡ ꯑꯗꯣ ꯄꯥꯏꯈꯠꯂꯛꯂꯒ ꯂꯩꯆꯤꯜꯗ ꯄꯤꯔꯛꯏ꯫ "ꯁꯅꯥ, ꯅꯪ ꯍꯟꯇꯔꯅꯤ. ꯅꯪꯒꯤ ꯊꯥꯡꯅꯤ. ꯃꯥꯕꯨ ꯍꯥꯠꯂꯣ." ꯂꯩꯆꯤꯜ ꯇꯞꯅ ꯂꯧꯗꯨꯅ, ꯑꯩ ꯉꯝꯃꯣꯏ." ꯂꯨꯆꯤꯡꯕ ꯂꯩꯆꯤꯜ ꯃꯍꯥꯛꯀꯤ ꯃꯈꯨꯠ ꯑꯗꯨꯕꯨ ꯃꯆꯤꯟ ꯑꯗꯨꯅ ꯇꯞꯅ ꯊꯦꯡꯂꯛꯏ꯫ ꯄꯤꯔꯥꯡꯒ ꯂꯣꯏꯅꯅ ꯃꯤꯀꯨꯞ ꯑꯗꯨꯗ ꯂꯩꯆꯤꯜ ꯃꯃꯤꯠ ꯑꯗꯣ ꯍꯤꯒꯣꯛ ꯃꯆꯨ ꯑꯣꯜꯂꯛꯏ꯫ ꯏꯆꯝ ꯆꯝꯂꯝꯕ ꯊꯥꯡꯁꯥꯡ ꯍꯤꯒꯣꯛ ꯃꯆꯨꯗꯣ ꯉꯥꯡꯇꯨꯅ ꯏꯔꯤꯛꯄꯨ ꯑꯃꯨꯛꯇꯪ ꯈꯥꯅ ꯌꯦꯡꯂꯝꯂꯒ ꯂꯩꯖꯕꯤ ꯊꯥꯅ ꯌꯥꯟꯈ꯭ꯔꯦ꯫ ꯏꯔꯤꯛꯁꯨ ꯑꯗꯨꯝ ꯇꯧꯔꯛꯄꯗ ꯂꯩꯆꯤꯜꯕꯨ ꯐꯠ ꯊꯥꯗꯣꯛꯂꯒ ꯂꯩꯆꯤꯜꯁꯨ ꯑꯃꯨꯛ ꯍꯟꯅꯒꯨꯝ ꯍꯟꯖꯤꯟ ꯃꯈꯥꯗ ꯇꯨꯊꯔꯛꯏ꯫ ꯂꯨꯆꯤꯡꯕ ꯉꯛꯇꯨꯅ, "ꯁꯅꯥ." ꯏꯔꯤꯛ ꯃꯈꯧꯔꯤ ꯑꯗꯨꯗ ꯏꯈꯦꯡ ꯂꯦꯞꯄ ꯂꯩꯇ ꯀꯥꯞꯊꯣꯔꯛꯏ ꯊꯞꯅ, "ꯌꯥꯗꯦ, ꯑꯩ ꯁꯤꯕ ꯌꯥꯗꯦ." ꯍꯥꯏꯅ ꯑꯃꯨꯛꯇꯪ ꯂꯥꯎꯗꯨꯅ ꯃꯔꯥꯏꯕꯛꯀꯤ ꯃꯃꯤꯠ ꯄꯥꯡꯂꯛꯏ꯫ ꯃꯇꯝ ꯀꯨꯏꯅ ꯁꯨꯝꯂꯝꯕ ꯃꯅꯤ ꯑꯗꯨꯒꯤ ꯁꯛꯇꯤ ꯄꯨꯝꯕ ꯂꯩꯆꯤꯜ ꯃꯉꯣꯟꯗ ꯁꯤꯔꯁꯅꯨ ꯍꯥꯏꯗꯨꯅ ꯑꯔꯣꯏꯕ ꯃꯤꯀꯨꯞ ꯑꯣꯏꯔꯗꯨ ꯐꯥꯎꯕ ꯍꯟꯕ ꯂꯩꯇ ꯆꯩꯅꯥ ꯑꯃ ꯄꯤꯔꯝꯃꯤ꯫ ꯂꯨꯆꯤꯡꯕ ꯂꯩꯆꯤꯜꯕꯨ ꯊꯠꯆꯤꯜꯂꯒ ꯀꯥꯞꯂꯛꯂꯤꯕ ꯑꯗꯣ ꯃꯉꯣꯟꯗ ꯄꯥꯟꯈ꯭ꯔꯦ꯫ ꯃꯃꯤꯠ ꯇꯞꯅ ꯂꯥꯎꯊꯣꯔꯛꯏ꯫
ꯂꯩꯆꯤꯜ ꯂꯨꯆꯤꯡꯕꯒꯤ ꯃꯃꯥꯏꯗ ꯄꯥꯏꯗꯨꯅ, "ꯗꯗꯥ, ꯗꯗꯥ, ꯀꯩꯅꯣ ꯅꯪꯅ ꯇꯧꯔꯤꯁꯦ?" ꯂꯨꯆꯤꯡꯕ ꯃꯤꯠꯂꯨ ꯑꯅꯤꯃꯛ ꯄꯤꯔꯥꯡ ꯑꯗꯨꯅ ꯊꯨꯝꯍꯠꯂꯒ ꯍꯥꯏꯔꯛꯏ, "ꯁꯅꯥ, ꯅꯤꯡꯁꯤꯡꯂꯤꯕ꯭ꯔꯥ? ꯅꯪꯅ ꯍꯥꯏꯈꯤꯕ ꯑꯗꯨ ꯉꯥꯏꯔꯝꯒꯦꯀꯣ ꯅꯍꯥꯛꯄꯨ ꯀꯟꯅ ꯆꯨꯕ ꯅꯣꯡꯖꯨꯗ ꯒꯨꯜꯃꯣꯍꯔ ꯄꯥꯝꯕꯤ ꯑꯗꯨꯒꯤ ꯃꯈꯥꯗ ꯂꯦꯡꯗꯗꯨꯃ ꯑꯩ ꯉꯥꯏꯔꯝꯒꯦ." ꯏꯔꯤꯛ ꯅꯣꯛꯂꯒ, "ꯇꯨꯝꯂꯕꯗꯤ ꯗꯦꯃꯣꯟ ꯄꯨꯝꯕ ꯇꯨꯝꯒꯗꯕꯅꯤ." ꯍꯥꯏꯔꯝꯂꯒ ꯃꯩꯈꯨꯜꯂꯛꯇ ꯇꯤꯟꯈꯤ꯫ ꯂꯨꯆꯤꯡꯕ ꯃꯥꯁꯨ ꯃꯈꯥꯗ ꯇꯞꯅ ꯍꯤꯞꯊꯈ꯭ꯔꯦ꯫ ꯂꯩꯆꯤꯜꯗꯤ ꯀꯣꯟꯗꯨꯅ ꯀꯞꯂꯤ, "ꯗꯗꯥ, ꯗꯗꯥ, ꯁꯦ ꯑꯩꯈꯣꯏꯅꯤꯒꯤ ꯏꯆꯥꯁꯦ ꯀꯅꯥꯅ ꯁꯦꯟꯅꯗꯣꯏꯅꯣ?" ꯑꯗꯨꯕꯨ ꯂꯩꯕꯥꯛ ꯑꯗꯨꯗ ꯇꯞꯅ ꯃꯥꯒꯤ ꯅꯨꯡꯁꯤꯕ, ꯃꯥꯒꯤ ꯊꯋꯥꯏ ꯑꯗꯨꯕꯨ ꯃꯃꯥꯡ ꯃꯄꯣꯛꯀꯨꯝ ꯃꯤꯅꯨꯡꯁꯤ ꯂꯩꯇ ꯇꯞꯅ ꯆꯤꯡꯁꯤꯟꯈꯤ꯫ ꯂꯩꯕꯥꯛ ꯑꯗꯨꯗ ꯂꯩꯍꯧꯔꯤꯕ ꯏꯐꯨꯜꯁꯤꯡ ꯑꯗꯨ ꯄꯥꯏꯈꯠꯇꯨꯅ ꯊꯕꯥꯛꯇ ꯀꯣꯟꯁꯤꯜꯂꯒ ꯑꯣ ꯈꯣꯡꯅ ꯀꯞꯂꯛꯏ, "ꯗꯗꯥ, ꯗꯗꯥ, ꯅꯪ ꯌꯥꯎꯗꯅ ꯑꯩ ꯀꯃꯥꯏꯅ ꯂꯩꯌꯣ ꯍꯥꯏꯕꯅꯣ? ꯅꯪ ꯑꯩ ꯊꯦꯡꯅꯈꯤꯕ ꯃꯤꯀꯨꯞꯇꯁꯨ ꯅꯨꯡꯁꯤꯅ ꯂꯩꯃꯤꯟꯅꯈꯤꯕ ꯃꯤꯀꯨꯞ ꯑꯃ ꯌꯥꯎꯈꯤꯗꯦ꯫ ꯑꯍꯤꯡ ꯑꯃꯅ ꯂꯣꯏꯔꯕꯣ ꯑꯩꯈꯣꯏꯅꯤꯒꯤ ꯅꯨꯡꯁꯤ ꯋꯥꯔꯤ? ꯅꯪ ꯂꯥꯛꯈꯨꯑꯣ, ꯅꯪ ꯂꯥꯛꯈꯨꯑꯣ꯫ ꯑꯩ ꯏꯊꯟꯇ ꯂꯩꯍꯧꯒꯗꯕ ꯑꯣꯏꯔꯕꯗꯤ ꯅꯇꯨꯡ ꯏꯜꯂꯛꯀꯦ, ꯑꯗꯨꯕꯨ ꯗꯗꯥꯒꯤ ꯈꯨꯗꯣꯜ ꯑꯁꯤꯗꯤ ꯑꯩꯅ ꯁꯣꯛꯍꯟꯕ ꯄꯥꯝꯗ꯭ꯔꯦ." ꯃꯈꯣꯏ ꯑꯅꯤꯒꯤ ꯃꯇꯧꯗ ꯂꯥꯛꯅꯕ ꯁꯥꯟꯅꯕꯤꯕ ꯅꯣꯡꯖꯨ ꯑꯗꯨꯁꯨ ꯉꯁꯤꯗꯤ ꯂꯥꯛꯅꯔꯛꯇ꯭ꯔꯦ꯫ ꯑꯗꯨꯒꯤ ꯃꯍꯨꯠ ꯃꯥꯁꯨ ꯑꯣ ꯈꯣꯡꯅ ꯀꯞꯂꯛꯏ꯫ ꯅꯣꯡꯃꯁꯨ ꯀꯟꯅ ꯆꯨꯔꯛꯂꯤ꯫ ꯂꯩꯆꯤꯜꯗꯤ ꯂꯩꯈꯣꯝ ꯃꯔꯛꯇꯨꯗ ꯑꯣꯜꯂꯔꯤ꯫ "ꯅꯪ ꯊꯣꯛꯂꯛꯑꯣ, ꯀꯗꯥꯏꯗ ꯆꯪꯈ꯭ꯔꯤꯅꯣ ꯗꯗꯥ? ꯉꯁꯤ ꯑꯩꯒꯤ ꯕꯔꯊꯗꯦꯅꯦ꯫ ꯅꯪꯅ ꯏꯐꯝꯗ ꯄꯤꯔꯤꯕ ꯈꯨꯗꯣꯜꯁꯦ ꯀꯩꯅꯣ? ꯑꯩ ꯋꯥꯏꯌꯦ ꯗꯗꯥ." ꯃꯈꯥ ꯇꯥꯏ꯫ "ꯀꯔꯤꯒꯤ ꯏꯁꯣꯔ ꯃꯥꯅ ꯑꯩꯈꯣꯏꯗ ꯍꯟꯅ ꯍꯟꯅ ꯋꯥꯍꯜꯂꯤꯕ? ꯀꯩꯒꯤ ꯅꯪꯅ ꯗꯦꯃꯣꯟ ꯑꯣꯏꯅ ꯄꯣꯛꯂꯝꯃꯤꯕ? ꯑꯗꯨꯒ ꯑꯩꯅ ꯀꯩꯒꯤ ꯍꯟꯇꯔ? ꯑꯩ ꯅꯪ ꯌꯥꯎꯗ ꯏꯊꯟꯇ ꯂꯩꯕ ꯃꯤꯅꯣꯛ ꯌꯥꯎꯗ꯭ꯔꯕ ꯄꯨꯟꯁꯤ ꯑꯃ ꯑꯣꯏꯍꯧꯒꯅꯤ꯫ ꯈꯣꯟꯖꯦꯜ ꯊꯣꯛꯇ꯭ꯔꯕ ꯁꯨꯔꯒꯨꯝ, ꯃꯩ ꯌꯥꯎꯗ꯭ꯔꯕ ꯆꯦꯃꯥꯏꯒꯨꯝ, ꯅꯨꯡꯉꯥꯏꯅ ꯂꯩꯇ꯭ꯔꯕ ꯇꯥꯏꯕꯪꯒꯨꯝ ꯑꯣꯏꯍꯧꯔꯅꯤ ꯏꯄꯨꯝꯅ꯫ ꯂꯛꯅꯔꯣ ꯂꯥꯛꯑꯣ, ꯊꯤꯅꯁꯨ ꯆꯩꯔꯣ ꯂꯥꯛꯑꯣ, ꯅꯨꯡꯁꯤꯅꯅ ꯂꯩꯒꯨꯝꯁꯤ, ꯈꯠꯅꯔꯒ ꯂꯩꯁꯤ꯫ ꯁꯨꯝꯅ ꯇꯧꯒꯗꯕ ꯑꯣꯏꯔꯗꯤ ꯊꯦꯡꯅꯔꯣꯏꯁꯤ, ꯅꯪ ꯑꯩ ꯃꯄꯣꯛ ꯈꯨꯗꯤꯡꯗꯁꯨ ꯎꯅꯔꯣꯏꯁꯤ, ꯅꯪ ꯑꯩ ꯃꯄꯣꯛ ꯑꯃꯗꯁꯨ." ꯇꯅꯨ ꯃꯥꯁꯨ ꯇꯞꯅ ꯅꯣꯟꯊꯔꯛꯇꯨꯅ ꯃꯈꯨꯠ ꯑꯗꯨ ꯄꯥꯏꯁꯤꯟ ꯆꯪꯁꯤꯜꯂꯛꯏ꯫ "ꯂꯩꯆꯤꯜ, ꯍꯧꯒꯠꯂꯣ ꯆꯠꯁꯦ." ꯂꯣꯌꯥꯗ ꯑꯣꯟꯁꯤꯜꯂꯒ ꯆꯪꯁꯤꯜꯂꯛꯏ꯫ "ꯂꯣꯌꯥ, ꯇꯥꯕ꯭ꯔꯥ ꯂꯣꯌꯥ? ꯅꯪꯁꯨ ꯂꯨꯆꯤꯡꯕꯒꯤ ꯃꯇꯨꯡ ꯏꯟꯕ ꯌꯥꯔꯣꯏ꯫ ꯅꯪ ꯈꯨꯝꯃꯨ, ꯑꯩ ꯅꯪ ꯅꯨꯡꯁꯤ, ꯈꯨꯝꯃꯣꯕꯁꯦ." "ꯇꯅꯨ, ꯑꯩ ꯀꯩꯝ ꯇꯧꯗꯦ." ꯇꯅꯨ ꯃꯥꯁꯨ ꯈꯪꯀꯣꯟ ꯀꯣꯟꯁꯤꯜꯂꯤ꯫ ꯂꯣꯌꯥꯁꯨ ꯇꯞꯅ ꯀꯣꯜꯂꯛꯏ꯫ ꯑꯃꯒꯤꯅ ꯄꯟꯊꯨꯡ, ꯑꯃꯒꯤꯅ ꯃꯣꯡꯐꯝ ꯊꯛꯇ ꯃꯩꯔꯤ꯫ ꯇꯅꯨꯒꯤ ꯃꯇꯧ ꯎꯔꯒ ꯂꯩꯆꯤꯜ ꯀꯞꯇꯨꯅ, "ꯃꯈꯣꯏꯗꯤ ꯅꯨꯡꯁꯤꯅꯅ ꯂꯩꯈ꯭ꯔꯦ, ꯑꯩꯕꯨꯁꯨ ꯊꯥꯗꯣꯛꯂꯣꯏ, ꯀꯣꯟꯕꯤꯌꯣꯁꯦ, ꯀꯣꯟꯕꯤꯌꯣ." ꯃꯤꯀꯨꯞ ꯑꯗꯣ ꯅꯣꯡꯂꯛꯇꯨꯗ ꯁꯥꯇꯤꯟ ꯇꯨꯞꯄ ꯃꯈꯣꯏ ꯈꯔ ꯇꯣꯔꯆ ꯊꯥꯜꯂꯒ ꯆꯪꯁꯤꯜꯂꯛꯏ꯫ ꯄꯨꯂꯤꯁ ꯑꯣꯏꯔ ꯃꯥꯜꯂꯤ꯫ ꯔꯤꯅꯥ ꯊꯣꯏꯕ ꯌꯥꯎꯔꯛꯏ꯫ ꯃꯃꯧ ꯎꯕꯗ ꯍꯥꯊꯨ ꯍꯥꯊꯨ ꯆꯪꯁꯤꯜꯂꯛꯇꯨꯅ, "ꯃꯧ!" ꯂꯩꯆꯤꯜ ꯄꯥꯈꯠꯅ, "ꯏꯃꯥ, ꯅꯪꯅ ꯀꯧꯔꯗꯤ ꯇꯥꯅꯤ, ꯗꯗꯥꯁꯦ ꯂꯩꯕꯥꯛ ꯃꯅꯨꯡꯗ ꯆꯪꯈ꯭ꯔꯦ, ꯑꯝꯇ ꯀꯧꯕꯤꯌꯨ, ꯑꯩ ꯊꯥꯗꯣꯛꯑꯝꯃꯒ ꯆꯠꯈ꯭ꯔꯦ." ꯔꯤꯅꯥ ꯃꯄꯤ ꯑꯗꯨ ꯈꯪꯖꯤꯜꯂꯒ ꯃꯃꯧꯕꯨ ꯀꯣꯟꯁꯤꯟꯕꯤ꯫
ꯃꯧ ꯊꯣꯏꯕ ꯆꯠꯈ꯭ꯔꯕꯁꯨ ꯃꯥꯒꯤ ꯈꯨꯗꯣꯜ ꯑꯃ ꯊꯝꯂꯝꯂꯤꯕ ꯑꯁꯤꯗꯤ ꯀꯜꯂꯨ ꯅꯪ ꯋꯥꯈꯜ ꯇꯥꯎꯁꯦ ꯑꯩ ꯏꯊꯟꯇ ꯀꯔꯝ ꯃꯧ ꯁꯦ ꯏꯃꯥ ꯂꯩꯔꯤ ꯅꯪꯒꯤ ꯏꯃꯥ ꯂꯩꯔꯤ ꯍꯥꯏꯅ ꯃꯥꯁꯨ ꯀꯥꯞꯄ ꯈꯥꯡꯉꯤ ꯄꯨꯂꯤꯁꯁꯤꯡ ꯑꯗꯨꯅ ꯑꯁꯤꯕ ꯍꯛꯆꯥꯡ ꯑꯁꯣꯛꯄ ꯂꯣꯏꯅ ꯄꯨꯈ꯭ꯔꯦ ꯇꯅꯨ ꯍꯣꯏꯁꯨ ꯄꯨꯈ꯭ꯔꯦ ꯔꯤꯅꯥꯅ ꯅꯝꯗꯨꯅ ꯂꯩꯆꯤꯜꯕꯨ ꯆꯤꯡꯉꯤ ꯂꯩꯆꯤꯜꯁꯨ ꯃꯈꯥꯗꯨꯗ ꯑꯣꯜꯂꯒ ꯂꯩꯈꯣꯝꯁꯤꯡ ꯑꯗꯣ ꯈꯣꯝꯗꯨꯅ ꯃꯥꯒꯤ ꯐꯤꯗ ꯂꯣꯏꯅ ꯌꯣꯝꯁꯤꯜꯂꯤ ꯏꯃꯥ ꯉꯥꯏꯈꯣ ꯗꯗꯥꯁꯤ ꯄꯨꯔꯛꯈꯤꯕ ꯑꯩ ꯄꯨꯔꯛꯈꯤꯒꯦ ꯊꯣꯏꯕ ꯇꯞꯅ ꯆꯪꯁꯤꯜꯂꯛꯂꯒ ꯂꯩꯆꯤꯜꯒꯤ ꯉꯛꯁꯝꯗ ꯁ꯭ꯇꯤꯀꯔ ꯑꯗꯨ ꯅꯞꯁꯤꯟꯈ꯭ꯔꯦ ꯌꯦꯡꯕ ꯉꯝꯗꯕꯅꯅꯤ ꯂꯩꯆꯤꯜꯁꯨ ꯃꯩ ꯆꯤꯡꯂꯒ ꯃꯐꯝ ꯑꯗꯨꯗ ꯂꯦꯛꯊꯈꯤ ꯄꯨꯂꯤꯁ ꯈꯔꯅ ꯂꯩꯆꯤꯜ ꯍꯣꯏꯁꯨ ꯄꯨꯈ꯭ꯔꯦ ꯍꯧꯈꯤ ꯅꯨꯃꯤꯠꯇꯣ ꯂꯣꯏꯈꯤ ꯋꯥꯔꯤ ꯀꯌꯥ ꯗꯦꯃꯣꯟ ꯍꯟꯇꯔꯁꯨ ꯊꯨꯞꯆꯤꯟꯈꯤ ꯃꯊꯪꯒꯤ ꯅꯨꯃꯤꯠꯅꯤ ꯂꯩꯆꯤꯜ ꯐꯨꯛ ꯍꯧꯒꯠꯂꯛꯏ ꯔꯤꯅꯥꯅ ꯅꯥꯀꯟꯗ ꯐꯝꯂꯝꯕꯗ ꯏꯃꯥ ꯗꯗꯥꯗꯤ ꯔꯤꯅꯥ ꯇꯞꯅ ꯃꯈꯨꯠ ꯊꯤꯜꯂꯤ ꯇꯨ ꯎꯔꯦ ꯀꯧꯇꯥ ꯑꯃꯗ ꯅꯤꯡꯊꯤꯅ ꯂꯩꯕꯥꯛꯁꯤꯡ ꯑꯗꯣ ꯍꯥꯞꯂꯒ ꯊꯝꯂꯝꯂꯤ ꯂꯩꯆꯤꯜ ꯆꯤꯟꯁꯤꯜꯂꯛꯂꯒ ꯀꯣꯟꯁꯤꯜꯂꯤ ꯗꯗꯥ ꯔꯤꯅꯥ ꯄꯤꯔꯥꯡ ꯑꯃꯨꯛꯅ ꯍꯧꯅꯅ ꯏꯍꯧꯔꯛꯏ ꯀꯅꯥ ꯈꯪꯍꯟꯗ ꯀꯞꯄꯅꯤ ꯃꯃꯣꯒꯤ ꯃꯃꯥꯡꯗ ꯀꯞꯂꯒ ꯋꯥꯈꯜ ꯅꯨꯡꯉꯥꯏꯈꯤꯔꯣꯏ ꯈꯟꯅ ꯈꯟꯖꯕꯅꯤ ꯑꯉꯥꯎꯕꯤ ꯃꯇꯧ ꯑꯣꯏꯔꯕꯤ ꯑꯗꯣ ꯁꯦꯟꯅꯈꯤ ꯃꯇꯝ ꯀꯌꯥ ꯈꯨꯗꯣꯜ ꯃꯥꯁꯨ ꯇꯥꯏꯕꯪ ꯐꯥꯎꯈꯤ ꯂꯩꯍꯧꯋꯤ ꯋꯥꯔꯤꯗ ꯗꯦꯃꯣꯟ ꯍꯥꯏꯕ ꯑꯁꯦ ꯋꯥꯔꯤ ꯑꯃ ꯑꯣꯏꯅ 2010ꯒꯤ ꯑꯌꯨꯛ ꯑꯃꯅꯤ ꯅꯣꯡꯁꯨ ꯊꯤꯠꯂꯤ ꯆꯨꯔꯤ ꯂꯩꯆꯤꯜ ꯂꯨꯆꯤꯡꯕꯒꯤ ꯐꯣꯇꯣꯁꯤꯡ ꯑꯗꯣ ꯁꯦꯝꯖꯤꯜꯂꯤ ꯐꯣꯇꯣ ꯑꯄꯥꯛꯄ ꯑꯃ ꯅꯥꯟꯅ ꯁ꯭ꯋꯤꯃꯤꯡ ꯇꯧꯕꯒꯤ ꯊꯦꯠꯂꯤꯕ ꯑꯗꯨꯗ ꯊꯥꯔꯤ ꯃꯈꯥꯗ ꯅꯨꯡꯁꯤꯕ ꯈꯨꯏꯅ ꯅꯥꯟꯅ ꯃꯥꯏ ꯗꯦꯃꯣꯟ ꯍꯁꯕꯦꯟ ꯃꯃꯥꯒꯤ ꯃꯇꯧꯗ ꯆꯍꯤ 5 ꯁꯨꯔꯛꯂꯕ ꯑꯉꯥꯡ ꯑꯗꯣ ꯆꯪꯁꯤꯜꯂꯛꯂꯒ ꯃꯃꯥ ꯀꯩꯒꯤꯅꯣ ꯅꯪꯅ ꯑꯁꯤ ꯅꯨꯄꯥꯁꯤꯒꯤ ꯐꯣꯇꯣ ꯑꯗꯨꯝ ꯁꯦꯡꯗꯣꯛꯏꯁꯦ ꯊꯣꯏꯕ ꯄꯄꯥꯗ ꯑꯗꯨꯃꯥꯏꯅ ꯍꯥꯏꯕ ꯌꯥꯗꯦ ꯅꯪ ꯆꯩ ꯆꯥꯒꯦꯔꯥ ꯕꯨꯕꯣꯛꯅ ꯀꯧꯔꯨꯁꯣꯅ ꯂꯥꯛꯏꯅꯦ ꯑꯟꯇꯤ ꯇꯅꯨ ꯍꯣꯏ ꯂꯥꯛꯍꯧꯏ ꯍꯣꯏ ꯂꯥꯛꯑꯒꯦ ꯆꯠꯂꯝꯃꯣ ꯅꯨꯄꯥ ꯃꯆꯥꯗꯣ ꯇꯊꯛ ꯆꯦꯟꯈꯤ ꯂꯩꯆꯤꯜ ꯇꯞꯅ ꯅꯣꯛꯃꯤ ꯌꯦꯡꯂꯒ ꯗꯗꯥ ꯉꯁꯤꯗꯤ ꯗꯗꯥꯒꯤ ꯀꯨꯝꯑꯣꯟ ꯌꯧꯔꯛꯂꯦ ꯑꯥꯗ ꯑꯃꯨꯛ ꯂꯥꯛꯑꯒꯦ ꯍꯥꯏꯔꯝꯂꯒ ꯀꯨꯝꯊꯔꯛꯏ ꯃꯥꯁꯨ ꯇꯅꯨ ꯃꯥꯁꯨ ꯑꯄꯤꯛꯄ ꯃꯆꯥꯅꯨꯄꯤ ꯑꯗꯣ ꯄꯝꯗꯨꯅ ꯂꯩꯔꯝꯃꯤ ꯂꯣꯌꯥꯗꯤ ꯔꯤꯅꯥꯒ ꯋꯥꯔꯤ ꯇꯧꯔꯝꯂꯤ ꯂꯩꯆꯤꯜꯂꯨꯕꯗ ꯇꯅꯨ ꯊꯦꯡꯗ꯭ꯔꯤꯕꯣ ꯂꯨꯆꯤꯡꯕꯅ ꯉꯥꯏꯔꯝꯕꯅꯤ ꯑꯩ ꯂꯣꯏꯔꯦ ꯂꯥꯏꯖꯥ ꯃꯥꯕꯨ ꯄꯝꯒꯦ ꯍꯥꯏꯅ ꯇꯅꯨꯒꯤ ꯃꯆꯥꯗꯣ ꯂꯧꯔꯒ ꯄꯝꯃꯤ ꯇꯅꯨꯅ ꯃꯗꯨꯁꯨ ꯃꯄꯥ ꯂꯧꯗꯅ ꯃꯈꯨꯠ ꯌꯥꯝ ꯂꯦꯡꯕꯅꯤ ꯑꯉꯥꯡ ꯄꯤꯛꯇ꯭ꯔꯨꯁꯤꯅ ꯅꯨꯄꯥꯒꯁꯨ ꯂꯛꯅꯩ ꯏꯕꯦꯝꯃ ꯃꯄꯥꯁꯤꯅ ꯖꯥꯠ ꯇꯝꯕꯤꯗꯅ ꯂꯥꯏꯖ ꯄꯩꯔꯒ ꯃꯤ ꯄꯄꯥꯅ ꯇꯝꯕꯤꯕꯩꯅꯤ ꯂꯣꯌꯥꯅ ꯅꯪꯁꯨ ꯍꯥꯠꯂꯦ ꯄꯄꯥꯕꯣ ꯔꯤꯅꯥꯅ ꯑꯗꯨꯗꯤ ꯅꯄꯥꯁꯨ ꯉꯥꯏꯔꯝꯕꯅꯤ ꯆꯠꯅꯕ ꯇꯧꯁꯤ ꯇꯣꯅꯥꯎ ꯍꯥꯊꯨ ꯆꯪꯂꯛꯂꯒ ꯏꯃꯥꯎ ꯇꯥꯃꯣ ꯂꯣꯌꯥ ꯅꯪꯁꯦ ꯅꯌꯨꯝ ꯄꯥꯜꯂꯒ ꯁꯨꯝ ꯐꯖꯔꯛꯏ ꯑꯩꯗꯤ ꯅꯪꯂꯔꯣꯏꯗ꯭ꯔꯥꯅ ꯆꯦꯜꯂꯛꯏꯅꯤ ꯔꯤꯅꯥꯅ ꯅꯪꯁꯨꯕ ꯏꯕꯨꯡꯉꯣ ꯑꯩ ꯏꯕꯨꯡꯉꯣꯔꯥ ꯍꯥꯏꯅ ꯂꯝꯖꯤꯡꯕꯕꯨ ꯄꯝꯒꯦ ꯇꯧꯏ ꯂꯝꯖꯤꯡꯕꯅ ꯑꯩ ꯄꯝꯅꯨ ꯑꯩ ꯁꯥꯎꯔꯛꯑꯗꯤ ꯅꯪ ꯎꯗ ꯌꯥꯜꯂꯒ ꯊꯝꯖꯅꯤ ꯍꯩꯌꯥ ꯅꯨꯡꯁꯤꯗꯦ ꯂꯣꯂꯤꯄꯣꯞ ꯄꯤꯖꯔꯣꯏ ꯍꯥꯏꯔꯒ ꯃꯥꯅ ꯑꯣꯏꯅ ꯆꯨꯞꯄꯤ ꯄꯨꯟꯅ ꯂꯥꯛꯇꯨꯅ ꯁꯥꯡꯂꯕ ꯂꯝꯕꯦꯜ ꯑꯗꯣ ꯁꯤꯔꯨꯏ ꯇꯝꯅ ꯂꯥꯛꯂꯤ ꯌꯧꯔꯕꯗ ꯃꯁꯥꯁꯤꯡ ꯑꯗꯣ ꯂꯣꯏꯅ ꯇꯦꯛꯄꯅꯤ ꯃꯥꯅ ꯅꯥꯟꯅ ꯁꯥꯗꯨꯅ ꯊꯝꯕ ꯂꯨꯆꯤꯡꯕꯒꯤ ꯃꯣꯡꯐꯝ ꯑꯗꯣ ꯂꯣꯏꯅ ꯆꯈꯥꯏꯔꯝꯂꯤ ꯂꯩꯆꯤꯜ ꯁꯥꯎꯅ ꯃꯍꯥ ꯑꯣꯛꯇꯕꯁꯦ ꯀꯅꯥꯅꯣ ꯍꯥꯏꯕꯅꯤ ꯆꯍꯤ ꯈꯨꯗꯤꯡꯒꯤ ꯁꯨꯃꯥꯏꯅ ꯑꯗꯨꯝ ꯇꯧꯔꯝꯃꯤꯁꯦ ꯈꯪꯕ ꯃꯤꯀꯨꯞꯇ ꯃꯍꯥ ꯍꯥꯏꯔꯤꯁꯤꯅꯤ ꯍꯥꯏꯅ ꯆꯪꯁꯤꯜꯂꯛꯂꯒ ꯁꯦꯝꯖꯤꯟꯖꯩ ꯐꯅ ꯅꯣꯛꯂꯝꯂꯕꯁꯨ ꯍꯧꯖꯤꯛꯇꯤ ꯄꯤꯔꯥꯡꯅ ꯃꯍꯨꯠ ꯁꯤꯟꯈ꯭ꯔꯦ ꯗꯗꯥ ꯉꯁꯤꯗꯤ ꯂꯝꯖꯤꯡꯕꯁꯨ ꯆꯥꯎꯔꯤ ꯅꯨꯡꯉꯥꯏꯅ ꯂꯩꯌꯨꯀꯣ
haina leising adu katli adubu ngaklibadi leirami mongpham thakta thaina hi yekhiba jejet ado adubu thoina khalloda paishali nupi ado sida haina mathang katnari Rinasu tanusu leiriba pumba aduga punna amuk halaktuna lakpada angangsing aduna park changsi haimanbadai changlai leichili saulangduna nakhoise gyan yam tade ngayak sanadok sanaro lamsingbana Laiza masak phajabi angang sanasi lao me aidi nupaga sanade nupa punba yade is haireda haina chenki sanari pena thoibaga rinaga saphamli tanuga loyaga saphamli leichil madi naitom tana ui mana yaudru upal amada naitom taba chekla ama tongduna leiba leichil tapna soli nang soi gombara mapang kainaraba misakla pukning hanthaganu kairabas nungshibani haina tapna hogalaglaga koyeng yenglakpada gulmohor pambi ama masa phanna hobada changsilai leptuna lei mana ama khungatuna kaigino gulmohor nangna aigi nungshi warida saruk yariba nangsu waramlani nangi nakhada amuk hanai leplaroi lapnarasi akhoinisu ai nangbu waroba nati nangbu wahaningdre Rinana lauba tai Mau gari tamna lao nongsi chure angang singse puramage ko haina chenki lamjing bana noktuna chenbada ngaiha yengi gulmohar pambi dagi tap tarakpa nonglikna lengsumda chotlakpani adubo chotlakpagi mami phauraktabada yenglai nupa ama nana amuba machugi formal pen aduga amuba machugi sweatshirt samlang adusu maru ama anina laibagda huithaduna tai bisum adusu khangi chinman adusu ningsingli mitsnadodi karam kaugani pairam bagul mohar mapal laimai da taki ngakpana suloiki mamit laukthokduna ira thangna dada adabu luchingba ikhangkhangdana nongshidana sadunani satin somta yaudabrana si pukro leichil tingakna dada nang kaibo nati manmoigani nang nati haina hatu chenki nupa dusu karino khanna kongkap launa thanglaga nupi magi makuta pai aduga khangching chingsinbada leikhom aduda sittuna nupa aduna makha thanglaga nupi aduna mathak thangduna haitharakle leiram paising loina paithokhi nana lakhiban mikupta punglo adubu mitlu ani yengnabadi lepte nupa mada makut aduna leichilbu koli nama amana makokta paiduna mamit ushilli leichilsu hatu pok hogatli sorry loi motle hairam maning onkre adubu phaki nungsiba khonjel amana nason pikna tapna yeiraki sana leichil thamoi aduda dang pandana leithorakle luchingba noktuna sana haina nokmi mabo khanglakduna leichilbu khangkon konsili leichil masu kolai dada nang aigi dadara mani sana ai nangi dadani ai bu ngakpiu matam kuina ai nangbu kaurure nangna chahi khudingi siroi chingda lakpado kappado ai yengi adumak adubu kanano khangda ai thamoishida nungaitaba phawbani adubu gul mohor mana nonglik mana nangbu ningsinghalli sana leichil su che na koli nonglik maso gulmohor pambi ga punna nokminari lakmandaba adudagi lakhiba tanuga loyaga mayakana
ꯂꯨꯆꯤꯡꯕ ꯇꯅꯨꯅ ꯑꯣ ꯅꯣꯡꯗꯝꯕꯁꯤꯁꯨ ꯐꯠꯇꯕ꯭ꯔꯥ ꯈꯜꯂꯨꯏ ꯃꯥꯗꯤ ꯑꯇꯣꯞꯄ ꯂꯤꯂꯥ ꯑꯃ ꯁꯥꯟꯅꯔꯤꯕꯖꯥꯠꯅꯤ ꯂꯣꯌꯥꯁꯨ ꯇꯞꯅ ꯑꯁꯦꯡꯕ ꯅꯨꯡꯁꯤꯕꯩꯅꯤ ꯇꯥꯅꯤꯡꯗꯦꯗ ꯄꯨꯟꯅ ꯃꯌꯥꯝꯗꯣ ꯍꯜꯂꯛꯂꯦ ꯔꯤꯅꯥ ꯍꯣꯏꯁꯨ ꯍꯔꯥꯎꯅ ꯃꯆꯥꯒ ꯋꯥꯔꯤ ꯇꯧꯔꯤ ꯀꯔꯝ ꯂꯥꯛꯄ ꯀꯔꯝ ꯍꯤꯡꯂꯛꯄ ꯊꯤꯔꯔꯣꯏꯁꯤ ꯊꯨꯡꯅꯔꯗꯤ ꯊꯨꯡꯅꯔꯦ ꯁꯤꯁꯨ ꯋꯥꯔꯤꯗꯤ ꯂꯩ ꯂꯥꯏꯔꯤꯛꯇ ꯌꯥꯎꯏ ꯑꯗꯨꯕꯨ ꯅꯥꯀꯟꯗ ꯊꯝꯈ꯭ꯔꯁꯤ ꯀꯔꯝꯅ ꯍꯤꯡꯂꯛꯄ ꯑꯃꯨꯛ ꯊꯤ ꯂꯩꯔꯗꯤ ꯍꯦꯟꯅ ꯁꯥꯡꯂꯒꯅꯤ ꯃꯇꯝ ꯃꯥꯁꯨ ꯈꯔ ꯍꯧꯈꯤ ꯂꯨꯆꯤꯡꯕ ꯍꯣꯁꯄꯤꯇꯥꯜ ꯌꯦꯡꯁꯤꯟꯕ ꯆꯠꯅꯕ ꯂꯣꯏꯁꯤꯜꯂꯤ ꯂꯩꯆꯜꯁꯨꯅꯤ ꯑꯦꯄ꯭ꯔꯣꯟ ꯑꯗꯣ ꯂꯤꯠꯁꯤꯜꯂꯤ ꯂꯨꯆꯤꯡꯕꯅ ꯇꯥꯕ꯭ꯔꯥ ꯂꯝꯖꯤꯡꯗꯤ ꯁꯥꯟꯅꯔꯝꯒꯅꯤ ꯒꯥꯔꯗꯦꯟꯗ ꯑꯝꯇ ꯀꯧꯁꯨ ꯆꯠꯂꯣ ꯑꯩ ꯃꯅꯝ ꯅꯝꯒꯦ ꯂꯩꯆꯤꯜꯁꯨ ꯍꯣꯏ ꯍꯥꯏꯔꯝꯂꯒ ꯊꯣꯛꯈ꯭ꯔꯦ ꯑꯗꯨꯕꯨ ꯂꯩꯆꯤꯜ ꯂꯥꯛꯃꯟꯗꯕꯗ ꯂꯨꯆꯤꯡꯕꯁꯨ ꯀꯩꯗꯧꯔꯕꯅꯣ ꯈꯟꯅ ꯂꯥꯛꯏ ꯂꯨꯆꯤꯡꯕꯅ ꯅꯪꯗꯤ ꯃꯆꯤꯟ ꯁꯠ ꯃꯦꯜꯂꯤ ꯂꯩꯆꯤꯜꯅ ꯃꯥꯁꯨ ꯎꯕꯗ ꯃꯌꯥ ꯀꯥꯔꯦ ꯑꯅꯤꯗꯣ ꯌꯦꯡꯅꯩ ꯃꯃꯤꯠ ꯀꯨꯞꯇ ꯑꯗꯨꯒ ꯃꯆꯤꯟ ꯑꯗꯨꯗꯒꯤ ꯋꯥꯍꯩ ꯑꯃ ꯊꯣꯔꯛꯏ ꯚꯦꯝꯄꯥꯌꯔ ꯃꯇꯥꯡ ꯑꯁꯤꯗ ꯃꯥꯏ ꯗꯦꯃꯣꯟ ꯍꯁꯕꯦꯟ ꯍꯥꯏꯔꯤꯕ ꯋꯥꯔꯤ ꯑꯁꯤ ꯂꯣꯏꯁꯤꯟꯖꯔꯤ ꯃꯌꯥꯝꯅ ꯅꯨꯡꯉꯥꯏꯔꯕꯁꯨ ꯅꯨꯡꯉꯥꯏꯇ꯭ꯔꯕꯁꯨ ꯁꯄꯣꯔꯠ ꯇꯧꯕꯤꯌꯨ ꯑꯣꯏꯊꯣꯛꯂꯣꯏꯗꯕꯅ ꯅꯝꯕ ꯋꯥꯔꯤꯅꯤ ꯁꯨꯄꯔꯅꯦꯆꯔꯦꯜ ꯑꯣꯏꯕꯅ ꯑꯗꯨꯕꯨ ꯃꯌꯥꯝꯅ ꯑꯁꯣꯏꯕ ꯌꯥꯎꯔꯒꯗꯤ ꯉꯥꯛꯄꯤꯔꯝꯃꯨ ꯇꯦꯟꯇꯛ ꯁꯦꯝꯂꯝꯕ ꯄ꯭ꯂꯣꯠꯅꯤ ꯌꯥꯝꯅ ꯍꯩꯗꯨꯅ ꯏꯖꯕ ꯅꯠꯆꯗꯦ ꯃꯌꯥꯝꯒꯤ ꯉꯥꯏꯍꯥꯛ ꯄꯣꯊꯥꯅꯕ ꯏꯕꯅꯤ ꯋꯥꯔꯤ ꯑꯁꯤ ꯄꯥꯝꯕꯤꯔꯒꯗꯤ ꯑꯃꯁꯨꯡ ꯁꯤꯖꯟ 3 ꯂꯩꯍꯟꯅꯤꯡꯂꯒꯗꯤ ꯀꯃꯦꯟ ꯑꯃꯃꯝ ꯇꯧꯕꯤꯔꯝꯃꯨ ꯑꯗꯨꯒ ꯋꯥꯔꯤꯒꯤ ꯆꯦꯛꯂꯥꯒꯤ ꯆꯦꯅꯦꯜꯕꯨꯁꯨ ꯂꯦꯞꯇꯅ ꯁꯄꯣꯔꯠ ꯇꯧꯕꯤꯌꯨ ꯃꯌꯥꯝꯗꯒꯤ ꯃꯁꯤ ꯍꯥꯏꯔꯒ ꯈꯩꯅ ꯕꯤꯗꯥꯏ ꯅꯤꯖꯔꯤ